ꯀꯝꯗꯧꯅꯤ ꯇꯧꯔꯤꯁꯤꯗꯤ ꯑꯩꯅ ꯊꯕꯛ ꯁꯨꯔꯒ ꯃꯥꯅ ꯁꯨꯝ ꯄꯣꯊꯥꯔꯒ ꯂꯩꯔꯦ ꯑꯩꯅ ꯇꯧꯔꯤꯕ ꯆꯥꯡꯌꯦꯡ ꯑꯁꯤ ꯁꯣꯏꯔꯦ ꯑꯗꯨꯅ ꯑꯇꯣꯞꯄ ꯆꯥꯡꯌꯦꯡ ꯑꯃꯃꯨꯛ ꯇꯧꯔꯒꯦ ꯈꯨꯡꯒꯪ ꯑꯃꯗ ꯃꯅꯤꯁꯅꯥ ꯀꯧꯕ ꯁꯨꯕ ꯅꯣꯝꯕ ꯀꯟꯕ ꯅꯨꯄꯥ ꯑꯃ ꯂꯩꯔꯝꯃꯤ꯫ ꯃꯅꯤꯊꯣꯏꯕ ꯃꯅꯤꯁꯅꯥꯒꯤ ꯃꯆꯥꯅꯨꯄꯥꯅꯤ꯫ ꯃꯍꯥꯛ ꯃꯇꯝ ꯄꯨꯝꯅꯃꯛꯇ ꯆꯥꯕꯒ ꯇꯨꯝꯕꯒ ꯇꯧꯗꯨꯅ ꯂꯩꯕ ꯌꯥꯝꯅ ꯄꯪꯕ ꯃꯤꯑꯣꯏꯅꯤ꯫ ꯃꯍꯥꯛꯀꯤ ꯃꯄꯥ ꯃꯅꯤꯁꯅꯥ ꯃꯆꯥꯅꯨꯄꯥꯒꯤ ꯈꯟꯕꯗ ꯃꯊꯥ ꯌꯥꯝꯅ ꯁꯥꯔꯝꯃꯤ꯫ ꯑꯗꯨꯕꯨ ꯀꯝꯗꯧꯅ ꯒ꯭ꯌꯥꯟ ꯇꯥꯍꯟꯒꯅꯤ ꯍꯥꯏꯕꯗ ꯃꯊꯥ ꯌꯥꯝꯅ ꯁꯥꯔꯝꯃꯤ꯫ ꯑꯗꯨꯕꯨ ꯅꯣꯡꯃ ꯇꯣꯝꯄꯣꯛ ꯀꯧꯕ ꯃꯅꯤꯁꯅꯥꯒꯤ ꯃꯔꯨꯞ ꯑꯃ ꯃꯅꯤꯁꯅꯥꯒ ꯂꯝꯕꯤꯗ ꯊꯦꯡꯅꯔꯝꯃꯤ꯫ "ꯃꯔꯨꯞ ꯇꯣꯝꯄꯣꯛ, ꯃꯔꯨꯞꯄꯨ ꯀꯥꯏꯗ ꯆꯠꯂꯨꯕꯅꯣ? ꯋꯥꯈꯜ ꯅꯨꯡꯉꯥꯏꯅ ꯂꯥꯛꯄꯁꯤꯕꯣ?" "ꯃꯔꯨꯞ, ꯑꯩꯁꯦ ꯃꯃꯥꯡꯒꯤ ꯍꯣꯇꯦꯜ ꯐꯥꯎꯗ ꯆꯥ ꯒ꯭ꯂꯥꯁ ꯑꯃ ꯊꯛꯄ ꯑꯣꯏꯅ ꯋꯥꯀꯤꯡ ꯆꯠꯂꯨꯕꯅꯤ꯫ ꯃꯔꯨꯞꯇꯤ ꯍꯥꯟꯅꯗꯧꯅ ꯑꯍꯜ ꯑꯣꯏꯔꯁꯤꯐꯥꯎ ꯊꯕꯛ ꯌꯥꯝꯅ ꯀꯜꯂꯤꯅꯦ." "ꯊꯕꯛꯀꯤ ꯋꯥꯗꯤ ꯃꯔꯨꯞ ꯆꯍꯤ ꯌꯥꯝꯂꯒ ꯊꯕꯛ ꯌꯥꯝꯕ ꯍꯦꯜꯂꯦ ꯍꯥꯏꯕꯗꯨꯅꯤ꯫ ꯆꯍꯤ 100 ꯊꯕꯛ 100 ꯍꯥꯏꯗꯨꯅꯤ꯫ ꯑꯩꯗꯤ ꯏꯆꯥꯅꯨꯄꯥꯗꯣ ꯃꯌꯨꯝ ꯄꯥꯟꯁꯤꯟꯕꯗꯒꯤ ꯑꯩꯒꯤ ꯐꯥꯝ ꯄꯨꯝꯅꯃꯛ ꯏꯃꯧꯒꯅ ꯂꯣꯏꯅ ꯍꯣꯠꯅꯈ꯭ರೆ꯫ ꯑꯩꯗꯤ ꯍꯧꯖꯤꯛ ꯄꯣꯊꯥꯔꯦ꯫ ꯃꯁꯤꯕꯨ ꯅꯠꯇ꯭ꯔꯣ ꯏꯆꯥ ꯄꯣꯛꯆꯕꯒꯤ ꯅꯨꯡꯉꯥꯏꯕ ꯍꯥꯏꯕꯁꯤꯕꯣ?" "ꯌꯥꯝ ꯅꯨꯡꯉꯥꯏꯕ ꯋꯥꯅꯤꯅꯦ ꯃꯔꯨꯞꯀꯤ ꯋꯥꯁꯦ." ꯑꯁꯨꯝꯅ ꯋꯥꯔꯤ ꯁꯥꯟꯅꯔꯕ ꯃꯇꯨꯡ ꯇꯣꯝꯄꯣꯛ ꯑꯃꯗꯤ ꯃꯅꯤꯁꯅꯥ ꯃꯌꯨꯝꯗ ꯍꯟꯈꯤꯔꯝꯃꯤ꯫ ꯃꯇꯝ ꯈꯔ ꯂꯩꯔꯕ ꯃꯇꯨꯡꯗ ꯃꯅꯤꯁꯅꯥ ꯇꯣꯝꯄꯣꯛꯅ ꯍꯥꯏꯕ ꯋꯥꯍꯩ ꯑꯗꯨ ꯅꯤꯡꯁꯤꯡꯗꯨꯅ ꯃꯍꯥꯛꯀꯤ ꯃꯆꯥꯅꯨꯄꯥ ꯃꯅꯤꯊꯣꯏꯕꯕꯨ ꯂꯨꯍꯣꯡꯕꯤꯔꯒꯦ ꯈꯜꯂꯗꯨꯅ ꯃꯈꯣꯏꯒꯤ ꯈꯨꯜ ꯑꯗꯨꯗꯒꯤ ꯅꯨꯄꯤ ꯑꯃꯒ ꯂꯨꯍꯣꯡꯕꯤꯔꯝꯃꯤ꯫ "ꯃꯅꯤꯊꯣꯏꯕ, ꯅꯪ ꯍꯧꯖꯤꯛꯇꯤ ꯌꯨꯝ ꯀꯩ ꯄꯥꯜꯂꯕꯅꯤꯅ ꯍꯥꯟꯅꯗꯧꯅ ꯇꯨꯝꯕꯒ ꯆꯥꯕꯒ ꯇꯧꯕ ꯌꯥꯔꯔꯣꯏ꯫ ꯏꯄꯥꯁꯨ ꯑꯍꯜ ꯑꯣꯏꯔꯛꯂꯦ꯫ ꯑꯗꯨꯅ ꯏꯄꯥꯅ ꯇꯧꯔꯤꯕ ꯊꯕꯛ ꯑꯁꯨꯝꯅ ꯅꯪꯁꯨ ꯍꯩꯅꯕ ꯍꯣꯠꯅꯔꯣ." "ꯍꯣꯏ ꯄꯥꯕ, ꯑꯩ ꯍꯣꯠꯅꯔꯒꯦ꯫ ꯉꯁꯤꯗꯤ ꯄꯥꯕ ꯑꯗꯨꯝ ꯇꯧꯕꯤꯔꯣ, ꯀꯣꯟꯅ ꯑꯃꯨꯛ ꯁꯨꯔꯒꯦ." ꯃꯅꯤꯊꯣꯏꯕ ꯃꯌꯨꯝ ꯃꯀꯩ ꯄꯥꯟꯕꯤꯔꯕꯁꯨ ꯍꯥꯟꯅꯗꯧꯅ ꯑꯗꯨꯝ ꯑꯇꯟꯕ ꯃꯤ ꯑꯣꯏꯔꯝꯃꯤ꯫ ꯑꯗꯨꯅ ꯃꯍꯥꯛꯀꯤ ꯃꯄꯥ ꯃꯊꯥ ꯌꯥꯝꯅ ꯁꯥꯔꯝꯃꯤ꯫ "ꯏꯃꯧ ꯅꯨꯄꯤ, ꯑꯩꯒꯤ ꯏꯆꯥꯅꯨꯄꯥꯁꯦ ꯃꯥꯒꯤ ꯑꯇꯟꯕꯁꯦ ꯏꯄꯥꯅ ꯃꯌꯨꯝ ꯄꯥꯟꯁꯤꯟꯕꯤꯔꯗꯤ ꯃꯥꯕꯨ ꯐꯔꯛꯀꯗ꯭ꯔꯥ ꯈꯟꯗꯨꯅ ꯏꯄꯥꯅ ꯃꯌꯨꯝ ꯄꯥꯟꯕꯅꯤ꯫ ꯑꯩꯒꯤ ꯃꯔꯨꯞ ꯑꯃꯁꯨ ꯃꯍꯥꯛꯀꯤ ꯃꯆꯥꯅꯨꯄꯥ ꯑꯗꯣ ꯃꯌꯨꯝ ꯄꯥꯟꯕꯗꯒꯤ ꯊꯕꯛ ꯌꯥꯝꯅ ꯀꯟꯅ ꯁꯨꯔꯦ ꯍꯥꯏꯕꯗꯒꯤ ꯑꯗꯨꯕꯨ ꯏꯄꯥꯅ ꯂꯥꯟꯕ ꯇꯥꯔꯦ, ꯏꯃꯧꯕꯨꯁꯨ ꯋꯥꯍꯜꯂꯦ." "ꯑꯩ ꯀꯩꯁꯨ ꯋꯥꯗꯦꯗ꯫ ꯑꯩꯁꯨ ꯏꯃꯨꯡ ꯑꯁꯤꯒꯤ ꯃꯤ ꯑꯣꯏꯔꯕꯅꯤꯅ ꯑꯩꯁꯨ ꯑꯉꯝꯕ ꯊꯧꯗꯥꯡ ꯁꯣꯏꯗꯅ ꯂꯧꯒꯦ." "ꯏꯃꯧ, ꯅꯪꯅ ꯏꯆꯥꯅꯨꯄꯥꯕꯨ ꯒ꯭ꯌꯥꯟ ꯇꯥꯅꯕ ꯍꯥꯏꯔꯣ꯫ ꯏꯄꯥꯗꯤ ꯑꯍꯜ ꯑꯣꯏꯔꯦ꯫ ꯅꯈꯣꯏꯅ ꯅꯨꯡꯉꯥꯏꯅ ꯂꯩꯍꯧꯕꯗꯣ ꯎꯔꯒ ꯏꯄꯥꯁꯨ ꯅꯨꯡꯉꯥꯏꯗꯧꯔꯤꯕꯅꯦ." ꯋꯥꯍꯩꯁꯤꯡ ꯑꯁꯤꯅ ꯑꯔꯣꯏꯕ ꯋꯥꯍꯩ ꯑꯣꯏꯗꯨꯅ ꯃꯅꯤꯁꯅꯥꯒꯤ ꯑꯔꯣꯏꯕ ꯃꯇꯝ ꯑꯣꯏꯈ꯭ꯔꯦ꯫ ꯃꯅꯤꯊꯣꯏꯕꯒꯤ ꯅꯨꯄꯤ ꯂꯧꯁꯤꯡ ꯌꯥꯝꯅ ꯂꯩꯕ ꯅꯨꯄꯤꯅꯤ꯫ ꯃꯍꯥꯛꯅ ꯃꯍꯥꯛꯀꯤ ꯅꯨꯄꯥꯕꯨ ꯆꯥꯡꯌꯦꯡ ꯀꯌꯥ ꯇꯧꯗꯨꯅ ꯒ꯭ꯌꯥꯟ ꯇꯥꯅꯕ ꯍꯣꯠꯅꯔꯝꯃꯤ꯫ "ꯅꯤꯄꯥ, ꯉꯁꯤꯗꯤ ꯏꯄꯥꯅ ꯊꯝꯕꯤꯔꯝꯕ ꯃꯍꯩ ꯃꯔꯣꯡ ꯃꯌꯥꯝꯗꯣ ꯃꯄꯨꯡ ꯐꯥꯗꯨꯅ ꯂꯣꯛꯄꯒꯤ ꯃꯇꯝ ꯑꯣꯏꯔꯦ꯫ ꯑꯗꯨꯅ ꯂꯧꯕꯨꯛꯇ ꯆꯠꯂꯒ ꯅꯣꯡ ꯂꯥꯛꯇ꯭ꯔꯤꯉꯩꯁꯤꯗ ꯆꯍꯤ ꯆꯨꯞꯄ ꯆꯥꯅꯕ ꯃꯍꯩ ꯃꯔꯣꯡ ꯑꯗꯣ ꯂꯣꯛꯂꯨꯁꯤ." ꯃꯅꯤꯊꯣꯏꯕ ꯃꯥꯒꯤ ꯅꯨꯄꯤꯒꯤ ꯋꯥꯗꯣ ꯇꯥꯔꯕꯗ ꯌꯥꯝꯅ ꯇꯟꯅ ꯍꯣꯏ ꯍꯥꯏꯗꯨꯅ ꯊꯕꯛ ꯁꯨꯕ ꯆꯠꯂꯝꯃꯤ꯫ ꯑꯗꯨꯕꯨ ꯂꯧꯕꯨꯛ ꯌꯧꯔꯛꯄꯗ ꯃꯥꯒꯤ ꯅꯨꯄꯤꯅ ꯊꯕꯛ ꯁꯨꯔꯝꯃꯤ꯫ ꯑꯗꯨꯒ ꯃꯥꯅ ꯎꯈꯥ ꯑꯃꯒꯤ ꯃꯈꯥꯗ ꯐꯝꯗꯨꯅ ꯍꯪꯆꯤꯠ ꯂꯥꯡꯗꯨꯅ ꯂꯩꯈꯤꯔꯝꯃꯤ꯫ "ꯀꯝꯗꯧꯅꯤ ꯇꯧꯔꯤꯁꯤꯗꯤ ꯑꯩꯅ ꯊꯕꯛ ꯁꯨꯔꯒ ꯃꯥꯅ ꯁꯨꯝ ꯄꯣꯊꯥꯔꯒ ꯂꯩꯔꯦ ꯑꯩꯅ ꯇꯧꯔꯤꯕ ꯆꯥꯡꯌꯦꯡ ꯑꯁꯤ ꯁꯣꯏꯔꯦ ꯑꯗꯨꯅ ꯑꯇꯣꯞꯄ ꯆꯥꯡꯌꯦꯡ ꯑꯃꯃꯨꯛ ꯇꯧꯔꯒꯦ꯫ "ꯅꯤꯄꯥ, ꯑꯩꯈꯣꯏꯒꯤ ꯃꯃꯥꯡꯒꯤ ꯂꯝꯄꯥꯛꯇ ꯃꯍꯩ ꯃꯔꯣꯡ ꯃꯅꯥ ꯃꯁꯤꯡ ꯊꯥꯅꯕ ꯃꯔꯨ ꯃꯔꯥꯡ ꯐ꯭ꯔꯤꯗ ꯌꯦꯟꯒꯅꯤ ꯍꯥꯏꯔꯤꯌꯦ꯫ ꯑꯗꯨꯅ ꯍꯌꯦꯡ ꯉꯟꯇꯥꯅ ꯆꯠꯂꯒ ꯑꯃꯨꯛꯇ ꯂꯧꯔꯨꯆꯣ." "ꯀꯔꯤ ꯍꯥꯏꯕ? ꯐ꯭ꯔꯤꯗ ꯌꯦꯟꯗꯧꯔꯤꯕ? ꯑꯁꯦꯡꯕꯔꯣ? ꯑꯗꯨꯗꯤ ꯑꯩ ꯍꯌꯦꯡ ꯉꯟꯇꯥ ꯆꯠꯂꯒꯦꯅꯦ." "ꯍꯣꯏ, ꯑꯁꯦꯡꯕꯅꯦ꯫ ꯍꯧꯖꯤꯛ ꯋꯥꯏꯗ
ꯀ꯭ꯂꯕꯀꯤ ꯃꯤꯑꯣꯏꯅ ꯃꯥꯌꯦꯞꯇ ꯂꯥꯎꯗꯨꯅ ꯂꯥꯛꯂꯝꯃꯤ꯫ ꯍꯌꯦꯡ ꯑꯌꯨꯛꯀꯤ ꯄꯨꯡ 10ꯗ ꯂꯥꯛꯑꯣ ꯍꯥꯏꯔꯝꯃꯤ꯫ ꯐ꯭ꯔꯤꯅꯤ ꯍꯥꯏꯕꯗꯒꯤ ꯃꯅꯤ ꯊꯣꯏꯕ ꯃꯍꯩ ꯃꯔꯣꯡ ꯌꯦꯟꯐꯝ ꯑꯗꯨꯗ ꯉꯟꯇꯥꯅ ꯆꯠꯂꯝꯃꯤ꯫ ꯑꯗꯨꯒ ꯃꯌꯨꯝꯗ ꯃꯍꯩ ꯃꯔꯣꯡ ꯑꯗꯨ ꯄꯨꯗꯨꯅ ꯌꯨꯝꯗ ꯂꯥꯛꯂꯝꯃꯤ꯫ ꯅꯨꯄꯤ, ꯑꯩꯅ ꯃꯍꯩ ꯃꯔꯣꯡ ꯑꯁꯦ ꯄꯨꯔꯛꯂꯕꯅꯤ, ꯑꯗꯨꯕꯨ ꯑꯩ ꯊꯥꯕꯗꯤ ꯉꯝꯃꯣꯏꯀꯣ꯫ ꯅꯪ ꯀꯅꯥꯅꯣ ꯃꯤ ꯅꯦꯛꯀꯦꯔꯥ ꯅꯦꯛꯑꯣꯏꯒꯦꯔꯥ ꯅꯪ ꯊꯣꯛꯄ ꯊꯥꯖꯔꯣ, ꯑꯩꯗꯤ ꯉꯝꯃꯔꯣꯏ꯫ ꯑꯩ ꯏꯊꯟꯇ ꯑꯁꯨꯛ ꯌꯥꯝꯈ꯭ꯔꯕ ꯃꯍꯩ ꯃꯔꯣꯡ ꯃꯌꯥꯝꯁꯦ ꯃꯇꯧ ꯀꯔꯝꯅ ꯊꯥꯒꯅꯤ? ꯑꯗꯨꯒ ꯑꯇꯣꯞꯄ ꯃꯤ ꯅꯦꯛꯄ ꯍꯥꯏꯕꯁꯦ ꯄꯩꯁꯥꯅꯤꯗꯣ, ꯍꯧꯖꯤꯛꯐꯥꯎ ꯀꯗꯥꯏꯗꯒꯤ ꯄꯩꯁꯥꯅꯣ? ꯃꯊꯪꯒꯤ ꯅꯨꯃꯤꯠꯇ ꯃꯅꯤ ꯊꯣꯏꯕ ꯂꯧꯕꯨꯛꯇ ꯊꯕꯛ ꯁꯨꯔꯝꯃꯤ꯫ ꯃꯥꯒꯤ ꯅꯨꯄꯤꯅ ꯍꯥꯏꯕꯒꯤ ꯃꯇꯨꯡ ꯏꯟꯅ ꯁꯨꯅꯤꯡꯗ ꯁꯨꯔꯝꯃꯤ꯫ ꯑꯗꯨꯕꯨ ꯃꯍꯥꯛꯀꯤ ꯅꯨꯄꯤ ꯑꯗꯨꯁꯨ ꯃꯥꯒꯤ ꯃꯅꯥꯛꯇ ꯂꯥꯛꯂꯝꯃꯤ꯫ ꯅꯤꯐꯥ, ꯅꯨꯡꯉꯥꯏꯕ ꯄꯥꯎ ꯑꯃꯁꯨ ꯂꯩꯔꯦꯅꯦ꯫ ꯍꯧꯖꯤꯛ ꯀ꯭ꯂꯕꯀꯤ ꯃꯤꯑꯣꯏꯅ ꯃꯥꯌꯦꯞꯇ ꯂꯥꯎꯕ ꯂꯥꯛꯍꯧꯔꯦ꯫ ꯀꯔꯤ ꯄꯥꯎꯅꯣ? ꯑꯃꯨꯛꯀꯁꯨ ꯃꯍꯩ ꯃꯔꯣꯡꯗꯣ ꯐ꯭ꯔꯤꯗ ꯌꯦꯟꯒꯅꯤ ꯍꯥꯏꯔꯕꯔꯣ? ꯅꯠꯇꯦ, ꯅꯍꯥꯟ ꯌꯦꯟꯈꯤꯕ ꯃꯍꯩ ꯃꯔꯣꯡ ꯃꯌꯥꯝꯗꯣ ꯑꯗꯨꯅ ꯇꯣꯟ 3 ꯄꯨꯊꯣꯛꯄ ꯉꯝꯂꯕꯗꯤ ꯁꯅꯥꯒꯤ ꯈꯥꯎ ꯑꯃ ꯄꯤꯒꯅꯤ ꯍꯥꯏ꯫ ꯃꯗꯨ ꯐꯪꯂꯕꯗꯤ ꯑꯩꯈꯣꯏ ꯏꯃꯨꯡꯒꯤ ꯑꯋꯥꯠ ꯑꯄꯥ ꯑꯃꯨꯛ ꯍꯟꯅꯗꯤ ꯂꯩꯔꯔꯣꯏ꯫ ꯑꯁꯦꯡꯕꯔꯣ? ꯌꯥꯝ ꯅꯨꯡꯉꯥꯏꯕ ꯄꯥꯎꯅꯤꯅꯦ ꯑꯗꯨꯗꯤ꯫ ꯑꯩꯈꯣꯏꯒꯤ ꯃꯅꯥ ꯃꯁꯤꯡ ꯊꯥꯅꯕ ꯃꯐꯝ ꯑꯁꯤꯗꯤ ꯑꯁꯨꯛꯀꯤ ꯃꯇꯤꯛ ꯆꯥꯎꯈ꯭ꯔꯦ꯫ ꯑꯗꯨꯅ ꯃꯣꯏꯅ ꯍꯥꯏꯔꯤꯕ ꯇꯣꯟ 3 ꯑꯗꯨꯗꯤ ꯌꯥꯝ ലാꯏꯅ ꯄꯨꯊꯣꯛꯄ ꯉꯝꯂꯅꯤ꯫ ꯃꯊꯪꯒꯤ ꯅꯨꯃꯤꯠꯇꯒꯤ ꯃꯅꯤ ꯊꯣꯏꯕꯅ ꯊꯕꯛ ꯁꯨꯕ ꯀꯟꯅ ꯍꯧꯔꯝꯃꯤ꯫ ꯁꯅꯥꯒꯤ ꯈꯥꯎ ꯑꯗꯨ ꯐꯪꯂꯕꯗꯤ ꯑꯃꯨꯛ ꯍꯟꯅ ꯊꯕꯛ ꯁꯨꯗꯕ ꯌꯥꯔꯅꯤ꯫ ꯁꯅꯥꯗꯣ ꯀꯥꯏꯗꯅ ꯆꯥꯕꯗ ꯄꯨꯟꯁꯤ ꯆꯨꯞꯄ ꯂꯣꯏꯔꯔꯣꯏ ꯈꯟꯗꯨꯅ ꯑꯁꯨꯝꯅ ꯊꯕꯛ ꯀꯟꯅ ꯁꯨꯕꯗꯒꯤ ꯃꯇꯝ ꯁꯥꯡꯅ ꯊꯕꯛ ꯁꯨꯔꯛꯄꯗꯒꯤ ꯃꯅꯤ ꯊꯣꯏꯕ ꯃꯁꯥꯗ ꯊꯕꯛ ꯁꯨꯕꯒꯤ ꯍꯩꯅꯕꯤ ꯑꯃ ꯂꯥꯛꯇꯨꯅ ꯊꯕꯛ ꯑꯗꯨ ꯊꯋꯥꯏ ꯌꯥꯎꯅ ꯁꯨꯔꯝꯃꯤ꯫ ꯑꯗꯨꯕꯨ ꯃꯍꯩ ꯃꯔꯣꯡ ꯂꯣꯛꯄꯒꯤ ꯃꯇꯝ ꯂꯥꯛꯂꯕꯗ ꯃꯍꯩ ꯃꯔꯣꯡ ꯇꯣꯟ 3ꯗꯒꯤ ꯍꯦꯟꯅ ꯇꯣꯟ 5 ꯊꯣꯛꯂꯝꯃꯤ꯫ ꯃꯗꯨꯗꯒꯤ ꯃꯍꯥꯛꯀꯤ ꯅꯨꯄꯤꯅ ꯀꯩꯊꯦꯜꯗ ꯃꯍꯩ ꯃꯔꯣꯡ ꯑꯗꯨ ꯌꯣꯟꯗꯨꯅ ꯄꯩꯁꯥ ꯑꯃꯗꯤ ꯁꯅꯥ ꯃꯌꯥꯝ ꯑꯃ ꯄꯨꯗꯨꯅ ꯃꯌꯨꯝꯗ ꯂꯥꯛꯂꯝꯃꯤ꯫ ꯅꯤꯐꯥ, ꯑꯩꯅ ꯅꯪꯉꯣꯟꯗ ꯑꯣꯏꯗꯕ ꯉꯥꯡꯕꯅꯦ꯫ ꯀ꯭ꯂꯕꯀꯤ ꯃꯤꯑꯣꯏꯅ ꯁꯅꯥ ꯄꯤꯒꯅꯤ ꯍꯥꯏꯕ ꯅꯠꯇꯦ, ꯁꯅꯥ ꯄꯤꯒꯅꯤ ꯍꯥꯏꯅ ꯂꯥꯎꯕ ꯂꯩꯇꯦ꯫ ꯑꯗꯨꯗꯤ ꯅꯪꯅ ꯄꯨꯔꯛꯂꯤꯕ ꯁꯅꯥ ꯑꯁꯤꯗꯤ ꯃꯐꯝ ꯀꯗꯥꯏꯗꯒꯤꯅꯣ? ꯅꯪꯅ ꯀꯟꯅ ꯍꯣꯠꯅꯕꯗꯒꯤ ꯇꯣꯟ 3ꯗꯒꯤ ꯍꯦꯟꯅ ꯇꯣꯟ 5 ꯄꯨꯊꯣꯛꯄꯗꯒꯤ ꯃꯗꯨꯒꯤ ꯄꯩꯁꯥꯗꯨꯅ ꯁꯅꯥꯒꯤ ꯈꯥꯎ ꯑꯁꯦ ꯂꯩꯕꯅꯤ꯫ ꯑꯗꯨꯗꯒꯤ ꯑꯔꯦꯝꯕ ꯄꯩꯁꯥ ꯑꯗꯨꯅ ꯃꯁꯤꯗ ꯂꯩꯔꯦ꯫ ꯉꯁꯤꯗꯤ ꯑꯩꯕꯨ ꯅꯪꯅ ꯄꯔꯥ ꯑꯃ ꯇꯝꯕꯤꯔꯦ꯫ ꯍꯧꯖꯤꯛꯇꯤ ꯑꯩ ꯊꯕꯛ ꯁꯨꯕꯒꯤ ꯍꯩꯅꯕꯤ ꯏꯁꯥꯗ ꯅꯪꯅ ꯂꯩꯍꯜꯂꯦ꯫ ꯉꯁꯤꯗꯒꯤ ꯍꯦꯟꯅ ꯊꯕꯛ ꯁꯨꯗꯨꯅ ꯄꯩꯁా ꯍꯦꯟꯅ ꯇꯥꯜꯂꯒꯦ꯫ ꯃꯥꯒꯤ ꯅꯨꯄꯥꯒꯤ ꯋꯥꯗꯣ ꯇꯥꯕꯗ ꯃꯥꯒꯤ ꯅꯨꯄꯤ ꯑꯗꯨ ꯑꯗꯨꯛꯀꯤ ꯃꯇꯤꯛ ꯍꯔꯥꯎꯔꯝꯃꯤ꯫ ꯄꯥꯕ, ꯃꯇꯝ ꯑꯃꯗ ꯄꯥꯕꯅ ꯃꯥꯕꯨ ꯒ꯭ꯌꯥꯟ ꯇꯥꯅꯕ ꯍꯥꯏꯕꯗꯨ ꯍꯧꯖꯤꯛꯇꯤ ꯃꯥ ꯒ꯭ꯌꯥꯟ ꯇꯥꯔꯦ꯫ ꯃꯇꯧ ꯑꯁꯨꯝ ꯇꯧꯗꯨꯅ ꯃꯈꯣꯏꯒꯤ ꯏꯃꯨꯡ ꯑꯗꯨ ꯅꯨꯡꯉꯥꯏ ꯌꯥꯏꯐꯅ ꯄꯥꯟꯈꯤꯔꯝꯃꯤ꯫